Malaysia ay kuina Matam kuina ngay ragpa Lakle nga sidiyo ragle Matam kuina ngay ragpa Yaw shani Lamta thagi yaw shani Lamta thagi yaw shani mayamgi nungainabagidamag leizariba makhal mathel Manipur chenenna mayambu ikoknona khoirumjari ngasisu mayamgi nungainabagidamag Manipuri phungawari khara puduna laksari ahanbagi phungawari asibu thabirakpa nongmaithem butler wari asigi mamingna thajagi macha wari asi mayam punna taminrasi thaina mamangaida lai yekpa mati manau anikhak lerami nupa adugi mamingna Rajendro Kawi nupi adugi mamingna Thoibinau Kawi makhoi gi imung asi Rajendrona lai yeklaga magi nupina kaithendu yonduna punsi hingi makhoi gi imung asi yamna laire adugi sumathakta makhoi anigi mamita macha ama phawba uramdi aduga amana makhoina yekliba lai adu mine leibidaba numitadi makhoi chara helibani nongma makhoina tumlingaida makhoi gi awaba si ubiduna ima leimarel sidabina Thoibinau gi manglanda laktuna asumna hairami ima gi Thoibinau noi gi awabado ima yi mangamdre aduna ima noi gi mateng panggi haduna laklibani Purnima numitta nganu thangong laba amaga amom amaga yi u hairi banganu thangong ase korong numit singum mangani ira thongni tawjau mangani subat numitta sana gi nganu thangong olaga thoklakani madudagi sana gi marumsu kolaklagani maduna nakhoi nungai yaifana pangani aduga nakhoi gi namitta nasa udriba dusu ujaragani aina haribasi soifadraba yawani masi hairaga imalai mena sidabina amkasu makha tari karigomba nakhoina sanagi nganu thangong adupu matiknage yonge hel khalakpa mikupta nakhoi gi awaba khudong thiba ngata lakani aduna makhoi anibu kaina hanganu karigomba makhoi anibu kaina halabati nakhoi anisu kainagani awaba kaya nangani kawganu ko masi hairamlaga imalai meden sidabido mangkhre matang aduda Thoibinau do mikap khangthok tholai aduga kainone hujiki mangdubo masi khanna khana nong adumak ngankhre masigi matung mapuroibada magi mangi pau punamak tamlami maduda makhoi anina khalami ipai bungo lainin thau amadi imalai meden sidabibu sina ningjabadagi thaujan bibo oiromgani haina khanjakhi madudagi lai yekpa Rajendrona asauba angouba cheba ngamata nganu thangong laba amaga amom amaga yeklami makhoi anina yekpa lai adubu pukning sangna yauna maira mekru seng thoidring yauna sitna thongni jarami asomna numit singum mangani surakpadadi ayekpa nganu thangong ani do phajakraba sanagi nganu thangong ani olaklami amati amom aduna sanagi maramsu kolaklami lai yekpa matei manau ani dusu asuki matik harau jarami marudagi makhoi sagol samu kaya leirami yum kaya puradulan kaya su punglang langna sarami maramasina ina kaira khunba mi oiduna nungaina palami makhoi anigi mamitasu nungsiraba masak matau phajarabi masa nupi amasu phangjarami angang adubu mama mapana thajake maithongumna ningthi sei haiduna tha ibema haina maming thonbirami asomna makhoi nungaina palami matam khara haukhre sanagi nganu thangongna sanagi marum kokpagi pauna khungang shahar punamak sandokhirami pawadu senjau paiba lalonba nupa amanasu tarami mahakna sanagi nganu thangong adubu asuki matik pamlami amati mahaki karbada sijinnaba yagani haina khalami nongmadi lalonba nupa do lai yekpagi mayumda laklami aduga mahakna hairami he nupa nahaki sanagi nganu thangonggi pawado aisu tare ai madu amukta yenge haiduna athapa sarardagi laklibani lalonbagi wadu tabada layekpana magi nganu thangong ado puthoktuna yenghalami madu urubada lalonbado mihupa pamana loirami marudagi mahakna hai he nupa nangi nganu si aingonda pidaba yadre lalonbagi wadu hairakpada layekpana yaramdi maduda lalonbana animak hairabadi yararoi khanduna asumna amuk hairi nangidi ani suribanina animak natrabasu amadi aingonda pidaba yadre madugi mamal oina aina sanamon ahum pigani
ꯂꯂꯣꯟꯕꯒꯤ ꯋꯥꯗꯨꯗ ꯂꯥꯌꯦꯛꯄ ꯃꯇꯩ ꯃꯅꯥꯎꯗꯣ ꯑꯍꯦꯟꯕ ꯂꯟꯊꯨꯝ ꯀꯔꯥꯝ ꯆꯥꯎꯔꯛꯄꯗꯒꯤ ꯂꯩꯃꯔꯤ ꯃꯪꯒꯤ ꯋꯥꯐꯝ ꯑꯗꯣ ꯀꯥꯎꯊꯣꯛꯂꯝꯃꯤ ꯑꯃꯗꯤ ꯉꯥꯅꯨ ꯊꯥꯡꯒꯣꯡ ꯂꯥꯕ ꯑꯗꯨ ꯄꯤꯊꯣꯛꯈꯤꯔꯝꯃꯤ ꯃꯁꯤꯒꯤ ꯃꯇꯨꯡꯗꯒꯤꯗꯤ ꯃꯈꯣꯏ ꯑꯋꯥꯕ ꯇꯥꯕ ꯍꯧꯔꯛꯂꯝꯃꯤ ꯇꯧꯔꯨꯕ ꯈꯨꯗꯤꯡꯃꯛꯇ ꯃꯥꯏꯊꯤꯕ ꯅꯪꯕ ꯍꯧꯔꯛꯈꯤ ꯑꯁꯨꯝꯅ ꯁꯅꯥꯒꯤ ꯉꯥꯅꯨ ꯑꯗꯨꯁꯨ ꯁꯅꯥꯒꯤ ꯃꯔꯨꯝ ꯀꯣꯛꯈꯤꯗ꯭ꯔꯦ ꯃꯃꯥꯏ ꯃꯃꯤꯠ ꯏꯃꯛꯃꯛꯅ ꯃꯥꯒꯤ ꯍꯥꯟꯅꯒꯤ ꯑꯉꯧꯕ ꯆꯦꯕꯥꯛ ꯑꯗꯨꯗ ꯑꯌꯦꯛꯄ ꯉꯥꯅꯨ ꯑꯣꯏꯗꯨꯅ ꯂꯩꯈ꯭ꯔꯦ ꯂꯥꯌꯦꯛꯄ ꯃꯇꯩ ꯃꯅꯥꯎ ꯑꯗꯨꯅ ꯐꯅ ꯀꯟꯅ ꯍꯣꯠꯅꯔꯕꯁꯨ ꯑꯃꯨꯛ ꯍꯟꯅ ꯁꯅꯥꯒꯤ ꯉꯥꯅꯨ ꯊꯥꯡꯒꯣꯡ ꯑꯣꯜꯂꯛꯎ ꯍꯥꯏꯕ ꯌꯥꯈꯤꯗ꯭ꯔꯦ ꯃꯇꯩ ꯃꯅꯥꯎ ꯑꯅꯤꯗꯣ ꯏꯃꯥ ꯂꯩꯃꯔꯦꯟ ꯁꯤꯗꯕꯒꯤ ꯋꯥꯐꯝ ꯑꯗꯨ ꯀꯥꯎꯔꯨꯕ ꯊꯧꯑꯣꯏꯔꯨꯗꯕ ꯑꯗꯨꯒꯤ ꯃꯍꯩꯅꯤ ꯈꯟꯖꯔꯛꯇꯨꯅ ꯃꯊ꯭ꯋꯥꯏ ꯁꯣꯛꯅ ꯀꯞꯆꯔꯝꯃꯤ ꯃꯁꯤꯗꯒꯤ ꯂꯥꯌꯦꯛꯄꯒꯤ ꯅꯨꯄꯤ ꯑꯗꯣ ꯃꯐꯝ ꯃꯔꯥꯡ ꯈꯪꯗꯅ ꯅꯣꯡꯃꯒꯤ ꯃꯁꯥ ꯁꯣꯟꯖꯤꯜꯂꯛꯂꯝꯃꯤ ꯑꯃꯗꯤ ꯂꯥꯏꯑꯣꯡ ꯈꯪꯗꯅ ꯅꯥꯔꯛꯂꯝꯃꯤ ꯃꯥꯏꯕ ꯄꯥꯟꯖꯤ ꯀꯌꯥ ꯇꯧꯗꯨꯅ ꯀꯟꯅ ꯌꯦꯡꯂꯕꯁꯨ ꯀꯟꯕ ꯉꯝꯈꯤꯗꯦ ꯑꯁꯨꯝꯅ ꯃꯄꯨꯔꯣꯏꯕ ꯑꯃꯗꯤ ꯅꯨꯡꯁꯤꯔꯕ ꯃꯆꯥꯅꯨꯄꯤ ꯊꯥꯏꯕꯦꯝꯃꯕꯨ ꯊꯣꯟꯗꯣꯛꯂꯝꯂꯒ ꯏꯃꯥ ꯂꯩꯃꯔꯦꯟ ꯁꯤꯗꯕꯒꯤ ꯌꯥꯊꯪ ꯑꯗꯨꯅ ꯇꯥꯏꯕꯪꯄꯥꯟ ꯊꯥꯗꯣꯛꯈꯤ ꯃꯇꯝ ꯈꯔ ꯑꯁꯨꯝꯅ ꯍꯧꯈ꯭ꯔꯦ ꯊꯥꯏꯕꯦꯝꯃꯁꯨ ꯆꯍꯤ 5 ꯁꯨꯔꯛꯂꯤ ꯃꯃꯥꯕꯨ ꯀꯗꯥꯏꯗ ꯂꯩꯕꯒꯦ ꯍꯥꯏꯗꯨꯅ ꯃꯄꯥꯗ ꯊꯥ ꯏꯕꯦꯝꯃꯅ ꯍꯪꯕ ꯅꯣꯡꯃꯒꯤ ꯂꯦꯞꯂꯝꯗꯦ ꯃꯁꯥꯒꯤ ꯃꯇꯧ ꯑꯗꯨꯗ ꯂꯥꯌꯦꯛꯄꯗꯣ ꯑꯁꯨꯛꯀꯤ ꯃꯇꯤꯛ ꯋꯥꯖꯔꯝꯃꯤ ꯃꯗꯨꯗꯒꯤ ꯃꯍꯥꯛꯅ ꯃꯁꯥꯒꯤ ꯃꯃꯥ ꯑꯃ ꯊꯤꯔꯒꯦ ꯈꯜꯂꯛꯂꯝꯃꯤ ꯑꯃꯗꯤ ꯇꯣꯝꯕꯤ ꯀꯧꯕꯤ ꯅꯨꯄꯤ ꯑꯃ ꯑꯇꯣꯝꯕꯤ ꯑꯣꯏꯅ ꯄꯨꯁꯤꯜꯂꯛꯈꯤ ꯊꯥ ꯏꯕꯦꯝꯃꯅ ꯃꯃꯥꯕꯨ ꯎꯕꯗ ꯑꯁꯨꯛꯀꯤ ꯃꯇꯤꯛ ꯍꯔꯥꯎꯖꯔꯝꯃꯤ ꯃꯥꯒꯤ ꯃꯃꯥꯃꯛꯅꯤ ꯈꯟꯖꯗꯨꯅ ꯑꯗꯨꯕꯨ ꯇꯣꯝꯕꯤꯅꯗꯤ ꯊꯥ ꯏꯕꯦꯝꯃꯕꯨ ꯅꯨꯡꯁꯤꯕ ꯉꯝꯂꯝꯗꯦ ꯃꯄꯥ ꯂꯩꯇꯕ ꯃꯇꯝꯗ ꯇꯥꯊꯤ ꯇꯥꯑꯣꯏꯅ ꯇꯧꯕꯤꯔꯝꯃꯤ ꯅꯣꯡꯃ ꯄꯨꯔꯅꯤꯃꯥꯒꯤ ꯅꯨꯃꯤꯠ ꯑꯃꯗ ꯂꯥꯌꯦꯛꯄ ꯅꯨꯄꯥ ꯑꯗꯨꯅ ꯃꯆꯥꯕꯨ ꯅꯨꯄꯤ ꯑꯇꯣꯝꯕꯤ ꯑꯗꯨꯗ ꯁꯤꯟꯅꯔꯝꯂꯒ ꯌꯨꯝ ꯊꯥꯗꯣꯛꯇꯨꯅ ꯑꯊꯥꯞꯄ ꯃꯐꯝ ꯑꯃꯗ ꯊꯕꯛ ꯑꯃꯒꯤ ꯆꯠꯈꯤꯔꯝꯃꯤ ꯈꯣꯡꯆꯠ ꯑꯗꯨ ꯅꯨꯃꯤꯠ ꯈꯔꯅꯤꯒꯤ ꯈꯣꯡꯆꯠ ꯑꯣꯏꯔꯝꯃꯤ ꯐꯠꯇ꯭ꯔꯕꯤ ꯃꯃꯥ ꯇꯣꯝꯕꯤꯅ ꯃꯇꯥꯡ ꯆꯥꯔꯦ ꯈꯟꯗꯨꯅ ꯄꯨꯔꯅꯤꯃꯥꯒꯤ ꯑꯍꯤꯡ ꯑꯗꯨꯗ ꯊꯥ ꯏꯕꯦꯝꯃꯕꯨ ꯆꯥꯛꯁꯨ ꯄꯤꯖꯔꯝꯗꯦ ꯑꯃꯗꯤ ꯃꯄꯥꯟꯗ ꯇꯥꯟꯊꯣꯛꯂꯝꯃꯤ ꯏꯃꯨꯡꯗ ꯆꯪꯍꯜꯂꯝꯗꯦ ꯄꯤꯛꯂꯤꯕꯤ ꯊꯥ ꯏꯕꯦꯝꯃꯅ ꯃꯥꯡꯒꯣꯜꯗ ꯐꯝꯗꯨꯅ ꯍꯤꯛꯅ ꯀꯞꯂꯝꯃꯤ ꯑꯃꯗꯤ ꯑꯔꯥꯝ ꯈꯧꯔꯥꯡꯕꯁꯨ ꯄꯣꯛꯂꯝꯃꯤ ꯀꯤꯕꯁꯨ ꯌꯥꯝꯅ ꯀꯤꯔꯝꯃꯤ ꯅꯧꯔꯤꯕꯤ ꯄꯤꯛꯂꯤꯕꯤ ꯊꯥ ꯏꯕꯦꯝꯃꯅ ꯑꯊꯦꯡꯕ ꯑꯍꯤꯡꯗ ꯀꯞꯄ ꯑꯗꯣ 15ꯅꯤ ꯄꯥꯟꯕ ꯄꯨꯔꯅꯤꯃꯥꯒꯤ ꯊꯥꯖꯗꯣ ꯑꯁꯨꯛꯀꯤ ꯃꯇꯤꯛ ꯊꯃꯣꯏ ꯀꯥꯏꯔꯝꯃꯤ ꯊꯥ ꯏꯕꯦꯝꯃꯅ ꯐꯝꯗꯨꯅ ꯀꯞꯂꯤꯉꯩ ꯑꯗꯨꯗ ꯃꯅꯥꯛꯇ ꯄꯨꯔꯅꯤꯃꯥ ꯊꯥꯖꯗꯣ ꯑꯉꯧꯕ ꯐꯖꯔꯕ ꯐꯤꯖꯣꯜ ꯁꯦꯠꯇꯨꯅ ꯀꯨꯝꯊꯔꯛꯂꯝꯃꯤ ꯑꯃꯗꯤ ꯊꯥ ꯏꯕꯦꯝꯃꯒꯤ ꯃꯃꯥꯏꯗ ꯇꯥꯔꯤꯕ ꯄꯤꯔꯥꯡ ꯑꯗꯣ ꯇꯩꯊꯣꯛꯄꯤꯔꯝꯃꯤ ꯑꯃꯗꯤ ꯅꯨꯡꯁꯤꯅ ꯃꯇꯝꯕꯥꯛꯇ ꯄꯥꯝꯕꯤꯔꯝꯃꯤ ꯑꯗꯨꯒ ꯑꯇꯤꯌꯥꯗ ꯄꯥꯏꯈꯠꯈꯤꯔꯝꯃꯤ ꯊꯥꯖꯅ ꯃꯆꯥ ꯊꯥ ꯏꯕꯦꯝꯃꯕꯨ ꯉꯁꯤꯁꯨ ꯃꯇꯝꯕꯥꯛꯇ ꯄꯝꯗꯨꯅ ꯑꯇꯤꯌꯥꯗ ꯂꯩꯕ ꯎꯔꯤ ꯑꯍꯥꯟꯕꯒꯤ ꯋꯥꯔꯤ ꯑꯁꯤ ꯃꯇꯥꯡ ꯑꯁꯤꯗ ꯂꯣꯏꯖꯔꯤ ꯃꯊꯪꯒꯤ ꯋꯥꯔꯤ ꯑꯁꯤ ꯑꯃꯨꯛ ꯃꯌꯥꯝ ꯄꯨꯟꯅ ꯇꯥꯃꯤꯟꯅꯔꯁꯤ ꯋꯥꯔꯤ ꯑꯁꯤꯒꯤ ꯃꯃꯤꯡꯅ ꯑꯉꯥꯡꯒꯤ ꯅꯤꯡꯉꯥꯏ ꯌꯥꯝꯅ ꯆꯥꯎꯕ ꯂꯩꯕꯥꯛ ꯑꯃꯗ ꯏꯅꯥ ꯀꯩꯔꯥꯛ ꯌꯥꯝꯅ ꯈꯨꯟꯕ ꯀꯥꯂꯤꯡꯒ ꯀꯧꯕ ꯃꯔꯟ ꯃꯊꯨꯝ ꯌꯥꯝꯅ ꯂꯩꯕ ꯅꯤꯡꯊꯧ ꯑꯃ ꯂꯩꯔꯝꯃꯤ ꯍꯥꯏꯔꯤꯕ ꯅꯤꯡꯊꯧ ꯑꯁꯤꯒꯤ ꯃꯆꯥꯅꯨꯄꯥ ꯑꯃꯈꯛ ꯂꯩꯔꯝꯃꯤ ꯅꯤꯡꯊꯧ ꯑꯗꯨꯅ ꯃꯥꯒꯤ ꯑꯃꯠꯇ ꯌꯥꯎꯖꯔꯤꯕ ꯃꯆꯥꯅꯨꯄꯥ ꯑꯗꯨ ꯑꯁꯨꯛꯀꯤ ꯃꯇꯤꯛ ꯂꯨꯅ ꯇꯧꯖꯔꯝꯃꯤ ꯃꯥꯅ ꯍꯦꯛ ꯍꯥꯏꯔꯤꯕ ꯃꯈꯩ ꯇꯧꯏ ꯃꯔꯝ ꯑꯁꯤꯅ ꯃꯆꯥꯅꯨꯄꯥ ꯑꯗꯨꯒꯤ ꯁꯥꯟꯅꯄꯣꯠꯅ ꯑꯉꯥꯡ ꯑꯗꯨꯒꯤ ꯆꯥꯎꯔꯕ ꯀꯥꯗꯣ ꯄꯤꯛ ꯊꯜꯂꯤ ꯃꯌꯥꯝꯁꯤꯡ ꯑꯗꯨꯒꯤ ꯃꯔꯛꯇ ꯁꯒꯣꯜ ꯑꯉꯧꯕ ꯁꯥꯃꯨ ꯑꯉꯧꯕ ꯑꯃꯗꯤ ꯑꯇꯩ ꯃꯈꯜ ꯀꯌꯥꯒꯤ ꯁꯥꯁꯤꯡ ꯌꯥꯎꯔꯤ ꯑꯉꯥꯡ ꯑꯗꯨꯅꯕꯨ ꯍꯦꯛ ꯎꯈ꯭ꯔꯕ ꯄꯥꯝꯈ꯭ꯔꯕ ꯄꯣꯠ ꯑꯗꯨꯗꯤ ꯃꯥꯒꯤ ꯁꯥꯟꯅꯄꯣꯠ ꯑꯣꯏꯅ ꯁꯥꯗꯅ ꯈꯛ ꯇꯣꯛꯇꯦ ꯑꯁꯨꯛꯅ ꯌꯥꯝꯅ ꯀꯤꯅ ꯅꯨꯡꯉꯥꯏꯅ ꯂꯩꯔꯝꯃꯤ ꯑꯗꯨꯕꯨ ꯑꯃꯔꯣꯝꯗ ꯏꯅꯥ ꯈꯨꯟꯕ ꯅꯤꯡꯊꯧ ꯑꯗꯨꯒꯤ ꯃꯆꯥꯅꯨꯄꯥ ꯑꯗꯨꯗꯤ ꯕꯨꯙꯤ ꯂꯧꯁꯤꯡ ꯀꯌꯥ ꯐꯠꯇꯦ ꯈꯔ ꯄꯪꯉꯤ ꯃꯥꯅ ꯍꯦꯛ ꯃꯤꯔꯣꯟ ꯇꯥꯔꯛꯄꯗꯒꯤ ꯉꯁꯤ ꯐꯥꯎꯕ ꯃꯥꯅ ꯑꯄꯥꯝꯕ ꯄꯣꯠ ꯈꯨꯗꯤꯡꯃꯛ ꯐꯪꯗꯨꯅꯇ ꯂꯥꯛꯄꯅꯤꯅ ꯄꯣꯠ ꯈꯨꯗꯤꯡꯃꯛ ꯃꯍꯥꯛꯅ ꯐꯪꯅꯤꯡꯕ ꯃꯇꯝꯗ ꯐꯪꯕ ꯌꯥꯒꯗꯕ ꯑꯣꯏꯅ ꯈꯜꯂꯝꯃꯤ ꯑꯁꯨꯝꯅ ꯃꯇꯝ ꯈꯔ ꯍꯧꯈ꯭ꯔꯦ ꯅꯣꯡꯃ ꯏꯅꯥ ꯈꯨꯟꯕ ꯅꯤꯡꯊꯧ ꯑꯗꯨꯒꯤ ꯊꯪꯅꯕꯗ ꯂꯩꯕ ꯅꯤꯡꯊꯧ ꯑꯃꯒꯤ ꯃꯟꯇ꯭ꯔꯤ ꯑꯃ ꯃꯥꯒꯤ ꯃꯆꯥꯅꯨꯄꯥꯒ ꯄꯨꯟꯅ ꯏꯅꯥ ꯈꯨꯟꯕ ꯅꯤꯡꯊꯧ ꯑꯗꯨꯒꯤ ꯃꯅꯥꯛꯇ ꯂꯥꯛꯂꯝꯃꯤ ꯑꯁꯨꯝꯅ ꯃꯟꯇ꯭ꯔꯤ ꯑꯗꯨꯅ ꯂꯥꯛꯄꯗ ꯏꯅꯥ ꯈꯨꯟꯕ ꯅꯤꯡꯊꯧ ꯑꯗꯨꯅ ꯃꯟꯇ꯭ꯔꯤ ꯑꯗꯨꯕꯨ ꯇꯔꯥꯝ ꯑꯣꯛꯂꯝꯃꯤ ꯑꯃꯗꯤ ꯃꯍꯥꯛꯅ ꯄꯣꯔꯛꯂꯤꯕ ꯃꯥꯒꯤ ꯃꯆꯥꯅꯨꯄꯥ ꯑꯗꯨꯕꯨ ꯏꯅꯥ ꯈꯨꯟꯕ ꯅꯤꯡꯊꯧ ꯑꯗꯨꯒꯤ ꯑꯃꯠꯇ ꯌꯥꯎꯖꯔꯤꯕ ꯃꯆꯥꯅꯨꯄꯥ ꯑꯗꯨꯒ ꯃꯇꯥꯎ ꯁꯥꯟꯅꯍꯜꯂꯤ ꯑꯁꯨꯝꯅ ꯅꯤꯡꯊꯧ ꯃꯆꯥ ꯃꯟꯇ꯭ꯔꯤ ꯃꯆꯥ ꯑꯗꯣ ꯀꯣꯅꯨꯡ ꯑꯗꯨꯒꯤ ꯑꯀꯣꯏꯕꯗ ꯋꯥꯔꯤ ꯁꯥꯟꯅ ꯆꯠꯂꯤ ꯅꯤꯡꯊꯧ ꯃꯆꯥꯅ ꯍꯥꯏꯔꯛꯏ ꯃꯔꯨꯞ ꯑꯩꯒꯤ ꯑꯋꯥꯠꯄ ꯑꯃꯠꯇ ꯂꯩꯇꯦ ꯄꯣꯠ ꯈꯨꯗꯤꯡꯃꯛ ꯐꯪꯅꯤꯡꯕ ꯃꯇꯝꯗ ꯐꯪꯏ ꯑꯗꯨꯅ ꯇꯧꯒꯦ ꯍꯥꯏꯕꯇ ꯉꯝꯕ ꯂꯥꯏꯒꯨꯝꯕꯅꯤ ꯍꯥꯏꯅ ꯍꯥꯏꯔꯝꯃꯤ ꯑꯗꯨꯕꯨ ꯃꯟꯇ꯭ꯔꯤ ꯃꯆꯥ ꯑꯗꯨꯅ ꯃꯔꯨꯞ
ꯇꯧꯒꯦ ꯍꯥꯏꯕꯗ ꯉꯝꯕ ꯂꯥꯏꯒ ꯄꯥꯡꯈꯛ ꯑꯣꯏꯕ ꯍꯥꯏꯕꯗꯨꯗꯤ ꯃꯨꯅꯤꯔꯤꯁꯤꯁꯤꯡꯅ ꯉꯝꯒꯗꯕꯅꯤ ꯃꯈꯣꯏꯗꯤ ꯃꯔꯨꯞꯅ ꯂꯩꯔꯤꯕ ꯁꯛꯇꯤ ꯑꯗꯨꯗꯒꯤ ꯍꯦꯟꯅ ꯃꯈꯣꯏꯅ ꯂꯩ ꯃꯟꯇ꯭ꯔꯤ ꯃꯆꯥ ꯑꯗꯨꯒꯤ ꯋꯥꯐꯝ ꯑꯗꯨꯗ ꯏꯅꯥ ꯈꯨꯟꯕ ꯅꯤꯡꯊꯧ ꯑꯗꯨꯒꯤ ꯃꯆꯥ ꯑꯗꯣ ꯌꯥꯅꯤꯡꯈꯤꯗꯦ ꯃꯔꯝ ꯑꯁꯤꯅ ꯅꯤꯡꯊꯧ ꯃꯆꯥ ꯑꯗꯨꯅ ꯑꯃꯨꯛ ꯍꯥꯏꯔꯛꯏ ꯃꯔꯨꯞ ꯃꯈꯣꯏꯕꯨ ꯑꯩꯉꯣꯟꯗꯒꯤ ꯍꯦꯟꯅ ꯃꯔꯟ ꯀꯌꯥꯝ ꯂꯩꯕꯒꯦ ꯃꯈꯣꯏꯗꯤ ꯃꯁꯥꯒꯤ ꯂꯩꯐꯝ ꯐꯥꯎꯕ ꯂꯩꯇꯗꯨꯅ ꯎꯃꯪ ꯋꯥꯃꯪꯗ ꯂꯩꯔꯤꯕꯅꯤ ꯑꯗꯨꯒꯨꯝꯂꯕ ꯃꯤꯁꯛꯁꯤꯡ ꯑꯗꯨꯅ ꯑꯩꯉꯣꯟꯗꯒꯤ ꯀꯔꯝꯅ ꯁꯛꯇꯤ ꯍꯦꯜꯂꯤꯕꯅꯣ ꯐꯔꯦ ꯏꯇꯥꯎ ꯃꯟꯇ꯭ꯔꯤ ꯃꯆꯥ ꯑꯩꯒꯤ ꯑꯆꯧꯕ ꯀꯥ ꯑꯗꯨꯗ ꯆꯪꯂꯨꯁꯤ ꯃꯗꯨꯗ ꯑꯩ ꯑꯉꯛꯄ ꯀꯔꯤꯒꯨꯝꯕ ꯈꯔ ꯅꯉꯣꯟꯗ ꯌꯦꯡꯍꯟꯒꯦ ꯑꯁꯨꯝꯅ ꯍꯥꯏꯔꯒ ꯅꯤꯡꯊꯧ ꯃꯆꯥꯗꯣ ꯃꯟꯇ꯭ꯔꯤ ꯃꯆꯥ ꯑꯗꯨꯕꯨ ꯃꯥꯒꯤ ꯆꯥꯎꯔꯕ ꯀꯥ ꯑꯗꯨꯗ ꯄꯨꯁꯤꯜꯂꯛꯏ ꯑꯁꯨꯝꯅ ꯄꯨꯁꯤꯜꯂꯛꯄꯗ ꯑꯉꯛꯄ ꯐꯪꯂꯕ ꯁꯥꯟꯅꯄꯣꯠ ꯃꯌꯥꯝ ꯑꯃ ꯂꯩꯔꯝꯈꯤ ꯁꯥꯟꯅꯄꯣꯠꯁꯤꯡ ꯑꯗꯨꯒꯤ ꯃꯅꯨꯡꯗ ꯂꯩꯔꯤꯕ ꯁꯥꯃꯨ ꯑꯗꯨꯁꯨ ꯁꯥꯃꯨꯒꯨꯝꯅ ꯆꯥꯎꯏ ꯁꯒꯣꯜ ꯑꯗꯨꯁꯨ ꯁꯒꯣꯜꯒꯨꯝꯅ ꯆꯥꯎꯏ ꯑꯁꯤꯒꯨꯝꯂꯕ ꯐꯖ ꯐꯖꯕ ꯆꯥꯎꯔꯕ ꯁꯥꯟꯅꯄꯣꯠ ꯃꯌꯥꯝꯁꯤꯡ ꯑꯗꯨ ꯎꯔꯒ ꯃꯟꯇ꯭ꯔꯤ ꯃꯆꯥꯗꯨꯅ ꯍꯥꯏꯔꯛꯏ ꯏꯇꯥꯎ ꯅꯪꯒꯤ ꯑꯁꯨꯛ ꯌꯥꯝꯂꯕ ꯁꯥꯟꯅꯄꯣꯠꯁꯤꯡ ꯑꯁꯤꯗ ꯊꯥꯗꯤ ꯌꯥꯎꯗꯦꯅ ꯃꯟꯇ꯭ꯔꯤ ꯃꯆꯥꯗꯨꯒꯤ ꯋꯥꯗꯨ ꯇꯥꯕꯗ ꯅꯤꯡꯊꯧ ꯃꯆꯥꯗꯣ ꯌꯥꯝꯅ ꯏꯀꯥꯏꯔꯝꯃꯤ ꯑꯃꯗꯤ ꯁꯥꯎꯅꯤꯡꯕꯁꯨ ꯄꯣꯛꯂꯝꯃꯤ ꯑꯁꯨꯝꯅ ꯋꯥꯔꯤ ꯁꯥꯟꯅꯔꯕ ꯃꯇꯨꯡ ꯃꯟꯇ꯭ꯔꯤ ꯑꯃꯗꯤ ꯃꯟꯇ꯭ꯔꯤꯒꯤ ꯃꯆꯥꯗꯣ ꯆꯠꯈ꯭ꯔꯦ ꯃꯈꯣꯏꯅ ꯍꯦꯛ ꯆꯠꯈꯤꯕꯒ ꯅꯤꯡꯊꯧ ꯃꯆꯥꯗꯨꯅ ꯅꯣꯡꯊꯛꯇ ꯊꯣꯛꯂꯤꯕ ꯊꯥꯖ ꯑꯁꯤꯕꯨ ꯄꯤꯌꯨ ꯍꯥꯏꯗꯨꯅ ꯅꯤꯡꯉꯥꯏ ꯇꯧꯕ ꯍꯧꯔꯛꯏ ꯃꯗꯨꯗ ꯅꯤꯡꯊꯧꯗꯨ ꯃꯊꯥ ꯌꯥꯝꯅ ꯁꯥꯔꯝꯃꯤ ꯃꯁꯤꯗꯒꯤ ꯈꯨꯠ ꯁꯥ ꯍꯩꯔꯕ ꯃꯤꯑꯣꯏ ꯀꯌꯥ ꯀꯣꯅꯨꯡꯗ ꯀꯧꯈꯠꯇꯨꯅ ꯊꯥꯖꯕꯨ ꯁꯥꯍꯜꯂꯝꯃꯤ ꯑꯗꯨꯕꯨ ꯅꯤꯡꯊꯧ ꯃꯆꯥꯗꯨꯅ ꯅꯣꯡꯊꯛꯇ ꯊꯣꯛꯂꯤꯕ ꯊꯥꯖ ꯑꯁꯤꯒ ꯃꯥꯟꯅꯗꯦ ꯍꯥꯏꯗꯨꯅ ꯌꯥꯈꯤꯗꯦ ꯃꯁꯤꯗꯒꯤ ꯅꯤꯡꯊꯧ ꯑꯗꯨꯅ ꯃꯥꯒꯤ ꯂꯩꯕꯥꯛ ꯑꯗꯨꯒꯤ ꯃꯟꯇ꯭ꯔꯤ ꯃꯀꯣꯛ ꯑꯗꯨ ꯀꯧꯈꯠꯇꯨꯅ ꯉꯁꯤꯗꯒꯤ ꯅꯨꯃꯤꯠ 5ꯅꯤꯒꯤ ꯃꯅꯨꯡꯗ ꯊꯥꯖ ꯑꯃ ꯁꯥꯟꯅꯅꯕ ꯍꯥꯏꯔꯝꯃꯤ ꯀꯔꯤꯒꯨꯝꯕ ꯉꯝꯗ꯭ꯔꯕꯗꯤ ꯑꯉꯥꯡ ꯑꯣꯜꯍꯟꯒꯅꯤ ꯌꯥꯏꯕꯤ ꯂꯧꯒꯅꯤ ꯍꯥꯏꯗꯨꯅ ꯀꯤꯍꯜꯂꯝꯃꯤ ꯅꯤꯡꯊꯧꯒꯤ ꯋꯥ ꯑꯗꯨ ꯇꯥꯕꯗ ꯃꯟꯇ꯭ꯔꯤ ꯑꯗꯣ ꯃꯊꯥ ꯌꯥꯝꯅ ꯁꯥꯔꯝꯃꯤ ꯃꯁꯤꯗꯒꯤ ꯃꯍꯥꯛꯅ ꯅꯨꯃꯤꯠ 10ꯅꯤꯒꯤ ꯃꯇꯝ ꯅꯤꯖꯔꯝꯃꯤ ꯃꯁꯤꯗꯒꯤ ꯃꯟꯇ꯭ꯔꯤ ꯑꯗꯨꯅ ꯏꯁꯤꯡ ꯊꯟꯅ ꯌꯥꯎꯔꯕ ꯄꯥꯇ꯭ꯔ ꯑꯃꯗ ꯊꯥꯖꯒꯤ ꯃꯃꯤꯕꯨ ꯇꯥꯍꯜꯂꯝꯃꯤ ꯑꯗꯨꯒ ꯑꯉꯥꯡ ꯑꯗꯨꯗ ꯊꯥꯖꯗꯨ ꯁꯤꯗ ꯂꯩꯔꯦ ꯍꯥꯏꯗꯨꯅ ꯌꯦꯡꯍꯜꯂꯝꯃꯤ ꯑꯗꯨꯕꯨ ꯅꯤꯡꯊꯧꯒꯤ ꯃꯆꯥ ꯑꯗꯨꯅ ꯃꯁꯤꯗꯤ ꯊꯥ ꯑꯁꯦꯡꯕ ꯅꯠꯇꯦ ꯑꯁꯦꯡꯕꯗꯨ ꯄꯥꯝꯂꯤ ꯍꯥꯏꯗꯨꯅ ꯅꯤꯡꯉꯥꯏ ꯇꯧꯗꯨꯅ ꯑꯗꯨꯃꯛ ꯂꯩꯔꯤ ꯃꯁꯤꯗꯒꯤ ꯃꯟꯇ꯭ꯔꯤ ꯑꯗꯣ ꯎꯄꯥꯏ ꯂꯩꯇꯗꯨꯅ ꯑꯋꯥꯡꯕ ꯀꯩꯔꯥꯛ ꯑꯃ ꯁꯥꯕ ꯍꯧꯔꯛꯏ ꯑꯁꯨꯝꯅ ꯑꯁꯨꯝ ꯁꯥꯔꯛꯄꯅ ꯅꯨꯃꯤꯠ 9ꯅꯤ ꯁꯨꯔꯛꯄꯗ ꯅꯤꯡꯊꯧ ꯑꯗꯨꯗ ꯃꯟꯇ꯭ꯔꯤꯅ ꯏꯅꯤꯡꯊꯧ ꯍꯧꯖꯤꯛꯇꯤ ꯀꯩꯔꯥꯛ ꯑꯁꯤꯗ ꯀꯥꯗꯨꯅ ꯊꯥꯖꯕꯨ ꯂꯧꯊꯕꯤꯔꯣ ꯃꯟꯇ꯭ꯔꯤ ꯑꯗꯨꯒꯤ ꯋꯥꯗꯨꯗ ꯅꯤꯡꯊꯧ ꯑꯃꯗꯤ ꯅꯤꯡꯉꯥꯏ ꯐꯠꯇꯕ ꯃꯆꯥꯅꯨꯄꯥ ꯑꯗꯨꯒ ꯄꯨꯟꯅ ꯀꯩꯔꯥꯛ ꯑꯗꯨꯗ ꯀꯥꯕ ꯍꯧꯔꯛꯏ ꯑꯁꯨꯝꯅ ꯑꯁꯨꯝ ꯀꯥꯔꯛꯄꯗ ꯈꯪꯍꯧꯗꯅ ꯀꯩꯔꯥꯛ ꯑꯗꯨꯗ ꯀ꯭ꯔꯦꯛ ꯀ꯭ꯔꯦꯛ ꯂꯥꯎꯕ ꯃꯈꯣꯜ ꯑꯃ ꯇꯥꯔꯛꯏ ꯃꯗꯨꯗ ꯅꯤꯡꯊꯧ ꯑꯗꯨꯅ ꯀꯔꯤꯅꯣ ꯍꯥꯏꯗꯨꯅ ꯌꯦꯡꯂꯨꯕꯗ ꯀꯩꯔꯥꯛ ꯑꯗꯣ ꯇꯦꯛꯀꯗꯕꯒꯤ ꯃꯌꯤ ꯆꯠꯄ ꯑꯗꯨ ꯎꯔꯛꯏ ꯃꯁꯤꯗꯒꯤ ꯅꯤꯡꯊꯧ ꯑꯃꯗꯤ ꯃꯆꯥꯅꯨꯄꯥꯗꯨ ꯊꯥꯖꯒꯤ ꯃꯅꯥꯛꯇ ꯌꯧꯅꯅꯕ ꯄꯔꯞ ꯄꯔꯞ ꯀꯥꯈꯠꯂꯛꯏ ꯑꯗꯨꯕꯨ ꯈꯪꯍꯧꯗꯅ ꯀꯩꯔꯥꯛ ꯑꯗꯣ ꯀ꯭ꯔꯦꯛ ꯀ꯭ꯔꯦꯛ ꯂꯥꯎꯅ ꯇꯦꯛꯂꯒ ꯂꯩꯃꯥꯏꯗ ꯇꯥꯔꯛꯈꯤ ꯑꯁꯨꯝꯅ ꯂꯩꯃꯥꯏꯗ ꯇꯥꯔꯛꯄꯗꯗꯤ ꯅꯤꯡꯊꯧ ꯑꯃꯗꯤ ꯃꯥꯒꯤ ꯃꯆꯥꯅꯨꯄꯥꯗꯣ ꯄꯨꯡꯆꯥꯏ ꯆꯥꯏꯗꯨꯅ ꯌꯥꯏꯕꯤ ꯃꯥꯡꯂꯝꯃꯤ ꯃꯁꯤꯗꯒꯤ ꯃꯟꯇ꯭ꯔꯤ ꯑꯗꯨꯅ ꯂꯩꯕꯥꯛ ꯑꯗꯨꯒꯤ ꯅꯤꯡꯊꯧ ꯑꯣꯏꯗꯨꯅ ꯅꯨꯡꯉꯥꯏꯅ ꯄꯥꯟꯈꯤ ꯑꯅꯤꯁꯨꯕ ꯋꯥꯔꯤ ꯑꯁꯤ ꯃꯇꯥꯡ ꯑꯁꯤꯗ ꯂꯣꯏꯖꯔꯤ ꯃꯊꯪ ꯋꯥꯔꯤ ꯑꯁꯤ ꯑꯃꯨꯛ ꯃꯌꯥꯝ ꯄꯨꯟꯅ ꯇꯥꯃꯤꯟꯅꯔꯁꯤ ꯋꯥꯔꯤ ꯑꯁꯤꯒꯤ ꯃꯃꯤꯡꯅ ꯊꯨꯝ ꯊꯣꯛꯄꯤ ꯍꯨꯃꯥꯏ ꯈꯨꯡꯒꯪ ꯑꯃꯗ ꯁꯨꯕ ꯅꯣꯝꯕ ꯌꯥꯝꯅ ꯀꯟꯖꯕ ꯃꯕꯨꯛꯆꯦꯜ ꯌꯥꯝꯅ ꯁꯦꯡꯕ ꯅꯨꯄꯥ ꯑꯃ ꯂꯩꯔꯝꯃꯤ ꯍꯥꯏꯔꯤꯕ ꯅꯨꯄꯥ ꯑꯁꯤ ꯎꯃꯪꯗ ꯁꯤꯡ ꯌꯥꯜꯂꯨꯔꯒ ꯃꯗꯨ ꯑꯃꯨꯛ ꯌꯣꯜꯂꯒ ꯄꯨꯟꯁꯤ ꯍꯤꯡꯕ ꯃꯤꯑꯣꯏꯅꯤ ꯅꯣꯡꯃꯗꯤ ꯅꯨꯄꯥ ꯑꯗꯨꯅ ꯑꯁꯨꯛꯄ ꯎꯃꯪ ꯑꯃꯗ ꯃꯃꯜ ꯌꯥꯝꯂꯕ ꯆꯥ ꯆꯟꯗꯜ ꯍꯧꯕ ꯃꯐꯝ ꯑꯃ ꯊꯦꯡꯅꯔꯝꯃꯤ ꯃꯐꯝ ꯑꯗꯨꯒꯤ ꯃꯌꯥꯏꯗ ꯑꯆꯧꯕ ꯆꯥ ꯆꯟꯗꯜ ꯑꯃꯁꯨ ꯍꯧꯔꯝꯃꯤ ꯃꯗꯨꯗ ꯅꯨꯄꯥ ꯑꯗꯨꯅ ꯎꯁꯤꯡ ꯑꯗꯣ ꯌꯥꯟꯕ ꯍꯧꯔꯛꯄꯗ ꯌꯥꯝꯅ ꯄꯤꯛꯄ ꯃꯤꯑꯣꯏꯕꯒꯤ ꯀꯥꯡꯂꯨꯞ ꯑꯃ ꯊꯣꯔꯛꯈꯤ ꯑꯗꯨꯒ ꯅꯨꯄꯥ ꯑꯗꯨꯅ ꯌꯥꯜꯂꯤꯕ ꯎ ꯑꯗꯣ ꯌꯥꯟꯕꯤꯗꯅꯕ ꯍꯥꯏꯔꯝꯃꯤ ꯃꯗꯨꯗ ꯅꯨꯄꯥ ꯑꯗꯨꯅ ꯍꯥꯏ ꯃꯤ ꯃꯆꯥ ꯁꯥ ꯑꯩꯅ ꯌꯥꯜꯂꯤꯕꯁꯦ ꯌꯥꯅꯤꯡꯗꯅ ꯌꯥꯟꯕ ꯅꯠꯇꯦ ꯑꯩꯁꯨ ꯄꯨꯟꯁꯤ ꯍꯤꯡꯅꯅꯕ ꯌꯥꯜꯂꯤꯕꯅꯤ ꯃꯁꯤꯗ ꯅꯈꯣꯏꯅ ꯌꯦꯜꯂꯛꯀꯅꯨ ꯑꯁꯨꯝꯅ ꯍꯥꯏꯔꯨꯕꯗ ꯃꯤ ꯃꯆꯥꯁꯤꯡ ꯑꯗꯨꯅ ꯐꯔꯦ ꯅꯨꯄꯥ ꯑꯩꯈꯣꯏꯅ ꯅꯉꯣꯟꯗ ꯁꯅꯥꯒꯤ ꯈꯥꯎꯖꯥꯎ ꯑꯃ ꯄꯤꯔꯒꯦ ꯅꯪ ꯎꯁꯤꯡ ꯑꯁꯦ ꯌꯥꯜꯂꯅꯨ ꯎꯁꯤꯡ ꯑꯁꯤ ꯂꯩꯇ꯭ꯔꯕꯗꯤ ꯑꯩꯈꯣꯏ ꯁꯣꯏꯗꯅ ꯁꯤꯔꯅꯤ ꯎꯁꯤ ꯑꯁꯤꯒꯤ ꯃꯇꯦꯡꯅ ꯑꯩꯈꯣꯏꯅ ꯍꯤꯡꯕꯅꯤ ꯑꯗꯨꯅ ꯅꯪ ꯎꯁꯤꯡ ꯑꯁꯦ ꯌꯥꯜꯂꯅꯨ ꯃꯗꯨꯗ ꯅꯨꯄꯥ ꯑꯗꯨꯅ ꯅꯈꯣꯏꯅ ꯄꯤꯔꯤꯕ ꯁꯅꯥꯒꯤ ꯈꯥꯎꯖꯥꯎ ꯑꯗꯨꯗꯒꯤ ꯃꯐꯝ ꯑꯁꯤꯗ ꯍꯧꯔꯤꯕ ꯎꯁꯤꯡ ꯑꯁꯤꯅ ꯍꯦꯟꯅ ꯃꯃꯜ ꯌꯥꯝꯃꯤ ꯃꯁꯤꯒꯤꯁꯨ ꯃꯊꯛꯇ ꯑꯆꯧꯕ ꯎ ꯑꯁꯤꯃ ꯌꯥꯜꯂꯕꯗꯤ ꯁꯅꯥ ꯈꯥꯎꯖꯥꯎ ꯀꯌꯥ ꯐꯪꯒꯗꯧꯔꯤꯕꯅꯤ ꯅꯨꯄꯥ ꯑꯗꯨꯒꯤ ꯋꯥ ꯇꯥꯕꯗ ꯐꯔꯦ ꯅꯨꯄꯥ ꯑꯗꯨꯗꯤ ꯑꯩꯈꯣꯏ ꯅꯪꯉꯣꯟꯗ ꯌꯥꯏ ꯑꯃ ꯄꯤꯔꯒꯦ ꯅꯪ ꯃꯁꯤꯗꯗꯤ ꯌꯥꯔꯣ ꯃꯗꯨꯗ ꯅꯨꯄꯥ ꯑꯗꯨꯅ ꯀꯔꯥꯏꯅꯣ ꯍꯥꯏꯅ ꯍꯪꯂꯝꯃꯤ ꯃꯗꯨꯗ
มีมาซาสิงอดุกินิงทองนาหุมายอมาปุถุรักลกาให้ละอีมาซิกิหุมายเสอาซัมบะหุมายนัตตินาฮากีขุดเจนไฟรกาทุมโตโอให้นาหุมบดาหุมายาเสดกีทุมกยาทรักกันีอดุกาขุดอวยนไฟรกาเลียบปูให้มาตัมดาทุมมาดาทุกปเลียบกันีมาซีนังนปูโรหูสิงาสิดดียาลนุวาฟามาดูตาบดาฮันเดตีนุปะอดุยารีฟาเรไอหุมายาดูอวยนปูกระเกให้ตุนาหุมายาดูปูดุนลักเลยอาสมนุปะดูหุมายาดูกิมาเตียงนาอินาเกรักขุนบามีอมาเวรกลามีมากิอดุกุมลปะอังกปะอดุตานุปะอดุกิมายามบาดุนายามนักลักลามีมาสิเดกินวงมานุปะอดุตากระมนตรอดลีบโนให้นะหังนีมาดุดานุปะอดุนามากิมายามบาดาอิซัมซัมนาวาริสิงห์ดอโลนลิทกลามีหุมายาดูปาดุนาทุมโตโอให้นะหุมลุบดาทุมทรอีให้นะอาเซียงบาดอโลนไฮโดคีอดูบูเยดดหุมเลกันทอีอวยดหุมเลกันทกที่ไฮบาดุตีตักทกลำดีมาสิเดกิมายามบาดุนาโอไฮดุนามายุมเดชัดขรกามาเกนุปิกวาตานารมีมาสิเดกิมาคอยอันนี้นมาดรกานงมานุปะอดุกิมายามบาอดุนาหุมายาดอหุรัลลามีอดุกาสมุทรกิวางมาดเซียนดุนาลุลุนบามาคอยอันนี้ฮีตงดุนาอาสุนไลมาตัมอดุดานุปะอดุกิมายามบาอดุนาหุมายอดุดามาคุดเจนปายรกาทุมโตโอไฮดนาหุมลุเรมาดุดาทุมมายาอามาทรคีมาดุดามาคอยยามนาฮาราวคีอดุบุทันบะมิกุปตาทุมมายามอดุนาอาสุมาสุมยามขลักคีบนามาคอยนตงลิบาฮีอดอลุกคีอดุบุทุมมาดอเลพันบดีงำลำดีมาคอยนแกรักขณะทุมมาดุบุเลมันนบะเลียปูให้นอกันไฮทีโอยนปายรกาไฮเป็นนัตตบันินาทุมมาดออดุมักทกลีมาสิดกิมายามบาดอมากินุปีอมดีหุมายอดุกับปุนนาสมุทรเดลุกีอดุบุหุมายอดุตีทุมอดุมทกลกาไลคิบนาสมุทรกิอิสิงอสีทุมยักลิบันิไฮดุนาไฮเนรีวาริสิงอสีมาตังอสิดลอยจารีวาริสิงอสีตาสวยคิบลานคิบาวาฮิวตาคิบิตาบิริบสิงนาเสจำนงปีกันีอร่อยบดาวาริสิงอสีมามังเดมินตาบิคิบเลระกสูตาคิดริบสิงกิขันจรกาวาริสิงอสีทักจับบันีมายามบารอยบดาอมุกกะฮันนาคุยรุมจารี